ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯒꯤ ꯋꯥꯔ ꯑꯣꯟ ꯗ꯭ꯔꯒꯁ ꯀꯦꯝꯄꯦꯟꯗ ꯃꯤꯌꯥꯝꯅ ꯁꯔꯨꯛ ꯌꯥꯕꯤꯅꯕ ꯑꯥꯄꯤꯜ, ꯂꯥꯜꯍꯧꯂꯨꯞ ꯑꯅꯤꯒꯤ ꯀꯦꯗꯔ 13 ꯈꯨꯠꯂꯥꯏ ꯊꯥꯗꯣꯛꯇꯨꯅ ꯁꯔꯀꯥꯔꯗ ꯆꯪꯖꯈꯤꯕ, ꯃꯅꯤꯄꯨꯔꯗ ꯄꯣꯁꯟ ꯃꯥ ꯄꯥꯂꯟ ꯆꯠꯊꯕ, ꯊꯥꯡꯖ ꯅꯨꯃꯤꯠ ꯈꯨꯗꯤꯡꯒꯤ ꯅꯣ ꯁ꯭ꯀꯨꯜ ꯕꯦꯒ ꯆꯠꯅꯅꯕ ꯍꯣꯠꯅꯔꯒꯅꯤ ꯍꯥꯏꯕ ꯁꯤꯛꯁꯥ ꯃꯟꯇ꯭ꯔꯤ ꯕꯁꯟꯇ ꯀꯨꯃꯥꯔꯒꯤ ꯋꯥꯐꯝ ꯑꯃꯗꯤ ꯑꯝꯖꯨ ꯂꯤꯡꯈꯠꯈꯤꯕꯒꯤ 48ꯁꯨꯕ ꯀꯨꯝꯑꯣꯟ ꯊꯧꯔꯝ꯫ ꯃꯅꯤꯄꯨꯔꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯔꯥꯖ꯭ꯌ ꯑꯁꯤꯗ ꯆꯠꯊꯔꯤꯕ ꯋꯥꯔ ꯑꯣꯟ ꯗ꯭ꯔꯒꯁ ꯀꯦꯝꯄꯦꯟꯗ ꯃꯤꯌꯥꯝ ꯍꯨꯞꯅ ꯁꯔꯨꯛ ꯌꯥꯕꯤꯅꯕ ꯑꯥꯄꯤꯜ ꯇꯧꯈ꯭ꯔꯦ꯫ ꯌꯨꯝꯁꯀꯩꯁ ꯅꯨꯃꯤꯠꯇ ꯃꯅꯤꯄꯨꯔ ꯐꯥꯌꯔ ꯁꯔꯚꯤꯁ ꯗꯤꯄꯥꯔꯠꯃꯦꯟꯠꯀꯤ ꯅꯧꯅ ꯒꯥꯔꯤ ꯂꯝꯊꯥꯕꯒꯤ ꯊꯧꯔꯝꯗ ꯁ꯭ꯔꯤ ꯕꯤꯔꯦꯟꯅ ꯍꯥꯏ, ꯇꯦꯂꯤꯚꯤꯖꯟ ꯃꯃꯥꯡꯗ ꯐꯝꯗꯨꯅ ꯗ꯭ꯔꯒ ꯊꯤꯡꯕ ꯐꯩ ꯐꯠꯇꯦ ꯍꯥꯏꯅ ꯈꯟꯅ ꯅꯩꯅꯗꯨꯅ ꯃꯇꯝ ꯃꯥꯡꯍꯟꯕꯒꯤ ꯃꯍꯨꯠꯇ ꯏꯁꯥ ꯏꯁꯥꯅ ꯈꯨꯟꯅꯥꯏꯒꯤ ꯑꯃꯗꯤ ꯔꯥꯖ꯭ꯌ ꯑꯁꯤꯒꯤꯗꯃꯛ ꯀꯔꯤ ꯇꯧꯈ꯭ꯔꯕꯒꯦ ꯍꯥꯏꯅ ꯈꯟꯊꯕ ꯃꯇꯝ ꯑꯣꯏꯔꯦ꯫ ꯃꯗꯨꯒꯤ ꯃꯍꯨꯠꯇ ꯃꯁꯥ ꯃꯁꯥꯃꯛ ꯊꯣꯔꯛꯇꯨꯅ ꯗ꯭ꯔꯒꯀꯤ ꯃꯥꯌꯣꯛꯇ ꯆꯪꯁꯤꯜꯂꯤꯕ ꯂꯥꯟꯖꯪ ꯑꯁꯤꯗ ꯄꯨꯟꯅ ꯁꯔꯨꯛ ꯌꯥꯃꯤꯟꯅꯁꯤ꯫ ꯃꯍꯥꯛꯅ ꯍꯥꯏ, ꯆꯍꯤ 30-40 ꯆꯨꯞꯅ ꯐ꯭ꯔꯤꯗ ꯊꯥꯗꯣꯛꯇꯨꯅ ꯊꯝꯂꯝꯕꯗꯒꯤ ꯗ꯭ꯔꯒꯀꯤ ꯁꯃꯁ꯭ꯌꯥ ꯑꯁꯤ ꯍꯧꯖꯤꯛꯇꯤ ꯌꯥꯝꯅ ꯅꯨꯡꯅꯥꯡꯅꯤꯡꯉꯥꯏ ꯑꯣꯏꯕ ꯇꯥꯡꯀꯛ ꯑꯃꯗ ꯂꯥꯛꯂꯦ꯫ ꯃꯔꯝ ꯑꯗꯨꯅ ꯏꯁꯥ ꯏꯁꯥꯒꯤ ꯏꯆꯥ ꯏꯁꯨꯁꯤꯡ ꯀꯜꯍꯧꯅꯕꯒꯤꯗꯃꯛ ꯁꯔꯀꯥꯔꯅ ꯗ꯭ꯔꯒꯀꯤ ꯃꯥꯌꯣꯛꯇ ꯆꯪꯁꯤꯜꯂꯤꯕ ꯂꯥꯟꯖꯪ ꯑꯁꯤꯗ ꯃꯤꯌꯥꯝ ꯄꯨꯟꯅ ꯊꯣꯔꯛꯇꯨꯅ ꯃꯇꯦꯡ ꯄꯥꯡꯁꯤꯟꯕ ꯃꯇꯝ ꯑꯣꯏꯔꯦ꯫ ꯃꯥ ꯀꯔꯤ ꯇꯧꯔꯤꯒꯦ ꯍꯥꯏꯕ ꯃꯇꯝꯗ ꯑꯩ ꯀꯔꯤ ꯇꯧꯔꯤꯒꯦꯅ ꯍꯪꯅꯕ ꯃꯇꯝ ꯌꯧꯔꯦ꯫ ꯇꯤꯚꯤ ꯗꯤꯁꯀꯁꯟꯒꯤ ꯃꯃꯥꯡꯗ ꯐꯝꯃꯀꯥꯟꯗ ꯁꯔꯀꯥꯔ ꯆꯩꯕ, ꯗ꯭ꯔꯒ ꯐꯥꯕ ꯆꯠꯂꯤꯕꯁꯦ ꯆꯩꯕ, ꯐꯥꯗꯅꯗ ꯂꯩ, ꯀꯔꯤ ꯇꯧꯔꯤꯅꯣ ꯍꯪꯕꯒꯤ ꯃꯍꯨꯠꯇ ꯊꯣꯛꯑꯒ ꯏꯆꯥ ꯏꯁꯨꯅꯤꯀꯣ ꯃꯥꯡꯉꯛꯀꯗꯧꯔꯤꯁꯦ, ꯀꯗꯥꯏꯗꯒꯤ ꯊꯣꯛꯂꯛꯏꯅꯣ, ꯀꯔꯝꯍꯥꯏꯅ ꯇꯧꯕꯅꯣꯅ ꯊꯤꯡꯁꯤ ꯍꯥꯏꯗꯅ ꯊꯣꯔꯛꯄ, ꯏꯟꯚꯣꯜꯚ ꯇꯧꯕ ꯃꯇꯝ ꯌꯧꯔꯦ꯫ ꯃꯥꯅ ꯇꯧꯔꯤꯁꯦꯅ ꯈꯨꯗꯣꯝꯕꯤ ꯊꯤꯜꯂꯒ ꯀ꯭ꯔꯤꯇꯤꯁꯥꯏꯖ ꯇꯧꯕ ꯅꯠꯇ꯭ꯔꯒ ꯌꯦꯡꯕꯒꯤ ꯃꯇꯝ ꯅꯠꯇ꯭ꯔꯦ ꯍꯧꯖꯤꯛ꯫ ꯑꯩꯅ ꯀꯔꯤ, what I have contributed for the society, what I have contributed for the state ꯍꯪꯅꯕ ꯃꯇꯝ ꯌꯧꯔꯦ ꯍꯧꯖꯤꯛ꯫ ꯃꯔꯝꯗꯤ ꯚꯦꯔꯤ ꯑꯂꯥꯔꯃꯤꯡ ꯁꯤꯆꯨꯋꯦꯁꯟꯅꯤ ꯑꯩꯅ ꯍꯥꯏꯔꯤꯕ ꯏꯁꯨ ꯈꯔꯁꯦ꯫ ꯗ꯭ꯔꯒꯀꯤ ꯃꯇꯥꯡꯁꯨ ꯑꯗꯨꯉꯥꯏ ꯌꯦꯡꯉꯒ ꯂꯩꯕꯤꯔꯅꯨ꯫ Please come and join. ꯊꯣꯛꯂꯛꯑꯒ ꯌꯥꯎꯕꯤꯌꯨ꯫ ꯏꯆꯥ ꯏꯁꯨ ꯃꯌꯥꯝ ꯑꯃ ꯁꯣꯛꯂꯛꯑꯕꯅꯤ꯫ ꯔꯅꯥꯃꯨꯡꯗ ꯐꯥꯔꯛꯑꯕꯅꯤ, ꯊꯥꯡꯃꯩꯕꯟꯗ ꯐꯥꯔꯛꯑꯕꯅꯤ꯫ ꯅꯨꯡꯇꯤꯒꯤ ꯍꯥꯏꯔꯤꯁꯦ ꯆꯥꯏꯔꯒ ꯂꯩꯈ꯭ꯔꯦꯕ꯫ ꯗꯤꯞ ꯔꯨꯇꯦꯠ, ꯆꯍꯤ 30-40 ꯐ꯭ꯔꯤꯗ ꯂꯥꯛꯈꯤꯕꯅꯤꯅ ꯃꯗꯨꯒꯤ ꯇꯦꯀꯜ ꯇꯧꯕꯗꯅꯦꯕ꯫ ꯑꯗꯨꯅ ꯄ꯭ꯔꯖꯥꯒꯤ ꯏꯟꯚꯣꯜꯚ ꯇꯧꯗ꯭ꯔꯗꯤ ꯑꯩꯈꯣꯏ ꯃꯁꯤ ꯒꯚꯔꯟꯃꯦꯟꯠ ꯈꯛꯇꯗ ꯊꯥꯗꯣꯛꯄꯤꯒꯅꯨ꯫ ꯑꯥꯏꯟꯅ ꯊꯤꯡꯈ꯭ꯔꯕ ꯂꯥꯜꯍꯧꯂꯨꯞ KCP PWDꯒꯤ ꯀꯦꯗꯔ 13 ꯑꯃꯗꯤ KYKLꯒꯤ ꯀꯦꯗꯔ ꯑꯃ ꯈꯨꯠꯂꯥꯏ ꯊꯥꯗꯣꯛꯇꯨꯅ ꯁꯔꯀꯥꯔꯗ ꯆꯪꯖꯈ꯭ꯔꯦ꯫ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯕꯥꯡꯀꯦꯠ ꯍꯣꯜꯗ ꯈꯨꯠꯂꯥꯏ ꯊꯥꯗꯣꯛꯇꯨꯅ ꯆꯪꯖꯔꯛꯈ꯭ꯔꯕ ꯀꯦꯗꯔꯁꯤꯡ ꯑꯁꯤꯒꯤ ꯍꯣꯝ ꯀꯃꯤꯡ ꯁꯦꯔꯦꯃꯣꯅꯤ ꯑꯃ ꯁꯒꯣꯜꯁꯦꯟ ꯅꯨꯃꯤꯠꯇ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯌꯥꯎꯅ ꯄꯥꯡꯊꯣꯛꯈꯤ꯫ ꯀꯦꯗꯔꯁꯤꯡ ꯑꯗꯨꯅ ꯂꯦꯊꯣꯠ ꯒꯟ ꯑꯅꯤ, 9mm pistol ꯑꯍꯨꯝ, IED ꯑꯍꯨꯝ, ꯗꯤꯇꯣꯅꯦꯇꯔ ꯑꯅꯤ, ꯔꯦꯗꯤꯑꯣ ꯁꯦꯠ ꯑꯅꯤ, ꯂꯦꯇꯔ ꯍꯦꯗ ꯃꯉꯥ ꯑꯃꯁꯨꯡ KCP MCꯒꯤ ꯅꯝꯗꯨꯅ ꯁꯦꯜ ꯈꯥꯏꯕꯒꯤ ꯆꯦ ꯃꯔꯤ ꯂꯣꯏꯅꯔꯛꯈꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯔꯥꯖ꯭ꯌ ꯑꯁꯤꯒꯤ ꯂꯥꯜꯍꯧꯂꯨꯞ ꯄꯨꯝꯅꯃꯛꯇ ꯁꯥꯟꯇꯤ ꯑꯣꯏꯅ ꯋꯥꯔꯣꯏꯁꯤꯟ ꯄꯨꯔꯛꯅꯕ ꯋꯥꯔꯤ ꯁꯥꯅꯅꯕꯒꯤꯗꯃꯛ ꯊꯣꯔꯛꯅꯕ ꯑꯥꯄꯤꯜ ꯇꯧꯈꯤ꯫ ꯃꯁꯤꯒ ꯂꯣꯏꯅꯅ ꯁꯦꯀ꯭ꯌꯨꯔꯤꯇꯤ ꯐꯣꯔꯁꯁꯤꯡꯅꯁꯨ ꯂꯥꯜꯍꯧꯕꯁꯤꯡꯕꯨ ꯈꯨꯟꯅꯥꯏꯒꯤ ꯑꯄꯨꯟꯕ ꯏꯆꯦꯜꯗ ꯄꯨꯔꯛꯅꯕ ꯁꯔꯀꯥꯔꯅ ꯍꯣꯠꯅꯔꯤꯕ ꯑꯁꯤꯗ ꯃꯄꯨꯡ ꯑꯣꯏꯕ ꯊꯧꯗꯥꯡ ꯂꯧꯒꯗꯕꯅꯤ ꯍꯥꯏꯅ ꯐꯣꯡꯗꯣꯛꯈꯤ꯫ ꯑꯩꯈꯣꯏ ꯃꯅꯤꯄꯨꯔꯁꯤ due to the insurgency problem, due to the ethnic problems, we are not able to march ahead. Other state has gone far, far ahead from us. We are lacking behind. Why? We are facing the community-based politics. We are having the insurgency problems, this and that. So ꯑꯗꯨꯅ ꯑꯩ ꯃꯌꯥꯝꯗ ꯑꯩꯅ ꯑꯄꯤꯜ ꯇꯧꯅꯤꯡꯕꯁꯤ, ꯃꯅꯤꯄꯨꯔ ꯗꯤꯕꯂꯞꯇ ꯃꯥꯡ ꯆꯠꯁꯦ, ꯃꯥꯡ ꯆꯠꯅꯕꯒꯤꯗꯃꯛꯇ ꯏꯊꯅꯤꯛ ꯕꯦꯁ ꯄꯣꯂꯤꯇꯤꯛꯁ ꯇꯣꯛꯁꯦ, ꯑꯗꯨꯒ ꯏꯟꯁꯔꯖꯦꯟꯁꯤ ꯈꯨꯠꯂꯥꯏ ꯄꯥꯏꯔꯒ ꯚꯥꯔꯠꯀꯤ ꯃꯥꯌꯣꯛꯇ ꯂꯥꯜ ꯄꯨꯕꯤꯔꯤꯕꯁꯤꯡ ꯄꯣꯂꯤꯇꯤꯀꯦꯜ ꯁꯣꯂꯨꯁꯟ ꯇꯧꯔꯀꯥꯟꯗ ꯋꯥꯔꯤ ꯁꯨꯃꯥꯏꯅ ꯍꯣꯝ ꯀꯃꯤꯡ ꯑꯩꯈꯣꯏ ꯇꯔꯥꯝꯅ ꯑꯣꯛꯅꯅꯕꯒꯤ ꯑꯩꯈꯣꯏ ꯔꯦꯗꯤ ꯂꯩ꯫ Anythings, everythings we are ready to do. ꯑꯗꯨꯅ ꯍꯥꯏꯔꯤꯕ ꯃꯁꯤꯒꯤ ꯃꯌꯥꯝꯁꯦ ꯇꯧꯕꯤꯔꯀꯥꯟꯗ ꯌꯥꯝꯅ ꯏꯪꯕ ꯆꯞꯄ ꯁ꯭ꯇꯦꯠ ꯑꯃ ꯑꯣꯏꯍꯟꯁꯦ꯫ ꯂꯩꯕꯥꯛ ꯑꯁꯤꯒꯤ ꯑꯇꯣꯞꯄ ꯃꯐꯝꯁꯤꯡꯗ ꯆꯠꯊꯕꯒꯨꯝ ꯃꯅꯤꯄꯨꯔꯗꯁꯨ ꯁꯦꯞꯇꯦꯝꯕꯔ ꯊꯥꯕꯨꯝ ꯑꯁꯤ ꯔꯥꯁꯇ꯭ꯔꯤꯌꯥ ꯄꯣꯁꯥꯟ ꯃꯥꯍꯒꯤ ꯄꯥꯂꯟ ꯊꯧꯔꯝ ꯄꯥꯡꯊꯣꯛꯂꯤ꯫ ꯄꯥꯂꯟ ꯑꯁꯤꯒꯤ ꯃꯅꯨꯡ ꯆꯟꯅ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯄꯣꯁꯟ ꯄꯟꯆꯥꯌꯠ ꯄꯥꯡꯊꯣꯛꯄ, ꯑꯉꯥꯡꯁꯤꯡ ꯃꯁꯥ ꯃꯎ ꯐꯕ ꯆꯥꯡꯗꯝꯅꯕ ꯑꯃꯗꯤ ꯑꯇꯣꯞꯄ ꯃꯆꯤ ꯑꯣꯏꯕ ꯆꯤꯟꯖꯥꯛ ꯆꯥꯕꯒꯤ ꯃꯇꯥꯡꯗ ꯄ꯭ꯔꯣꯒ꯭ꯔꯥꯝ ꯀꯌꯥ ꯆꯠꯊꯔꯤ꯫ ꯍꯤꯔꯝ ꯑꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯅ ꯁꯣꯁꯤꯌꯦꯜ ꯋꯦꯜꯐꯤꯌꯔꯒꯤ ꯗꯥꯏꯔꯦꯛꯇꯔ ꯉꯥꯉꯣꯝ ꯎꯇꯝꯒ ꯎꯅꯕꯗ ꯗꯥꯏꯔꯦꯛꯇꯔ ꯑꯁꯤꯅ ꯍꯥꯏ, ꯏꯪ ꯀꯨꯝꯖꯥ 2017ꯇꯒꯤ ꯆꯠꯅꯕ ꯍꯧꯔꯛꯈꯤꯕ ꯄꯣꯁꯟ ꯑꯚꯤꯌꯥꯟꯒꯤ ꯄꯥꯟꯗꯝꯗꯤ ꯑꯉꯥꯡꯁꯤꯡꯗ ꯃꯆꯤ ꯑꯣꯏꯕ ꯆꯤꯟꯖꯥꯛ ꯄꯤꯖꯗꯨꯅ ꯃꯁꯥ ꯃꯎ ꯐꯅ ꯊꯝꯅꯕꯒꯤ ꯃꯇꯥꯡꯗ ꯇꯣꯉꯥꯟ ꯇꯣꯉꯥꯟꯕ ꯊꯧꯔꯝ ꯀꯌꯥ ꯊꯥ ꯑꯃ ꯆꯨꯞꯅ ꯄꯥꯡꯊꯣꯛꯇꯨꯅ ꯃꯤꯌꯥꯝꯕꯨ ꯚꯥꯞ ꯇꯥꯍꯟꯕꯅꯤ꯫ ꯃꯍꯥꯛꯅ ꯍꯥꯏ, ꯄꯣꯁꯟ ꯃꯥꯍꯒꯤ ꯊꯧꯔꯝ ꯃꯥꯏ ꯄꯥꯛꯍꯟꯅꯕ ꯍꯣꯠꯅꯕꯗ ꯁꯣꯁꯤꯌꯦꯜ ꯋꯦꯜꯐꯤꯌꯔ ꯗꯤꯄꯥꯔꯠꯃꯦꯟꯠ ꯈꯛꯇ ꯅꯠꯇꯅ ꯑꯇꯩ ꯗꯤꯄꯥꯔꯠꯃꯦꯟꯠꯁꯤꯡ ꯑꯃꯗꯤ ꯖꯤꯂꯥ ꯈꯨꯗꯤꯡꯃꯛꯀꯤ DCꯁꯤꯡꯒ ꯈꯨꯠꯁꯝꯅꯗꯨꯅ ꯄꯥꯛ ꯁꯟꯅ ꯃꯤꯌꯥꯝꯕꯨ ꯚꯥꯞ ꯇꯥꯍꯟꯅꯕ ꯊꯧꯔꯝꯁꯤꯡ ꯄꯥꯡꯊꯣꯛꯂꯤ꯫ 2017ꯗꯒꯤ ꯆꯠꯅꯕ ꯍꯧꯔꯛꯈꯤꯕ ꯄꯣꯁꯟ ꯑꯚꯤꯌꯥꯟꯒꯤ ꯄꯥꯟꯗꯝꯁꯤꯡ ꯑꯁꯤꯕꯨ ꯃꯤꯌꯥꯝꯗ ꯌꯧꯍꯟꯅꯕ ꯃꯤꯅꯤꯁꯇ꯭ꯔꯤ ꯑꯣꯐ ꯋꯤꯃꯦꯟ ꯑꯦꯟ ꯆꯥꯏꯜꯅ ꯑꯩꯈꯣꯏꯒꯤ ꯗꯤꯄꯥꯔꯠꯃꯦꯟꯁꯤꯡꯒꯤ ꯈꯨꯠꯊꯥꯡꯗ ꯁꯦꯞꯇꯦꯝꯕꯔ ꯊꯥꯁꯤꯃ ꯆꯨꯞꯅ ꯄꯣꯁꯟ ꯃꯥ ꯍꯥꯏꯗꯅ 2019ꯗꯒꯤ ꯄꯥꯡꯊꯣꯛꯇꯨꯅ ꯂꯥꯛꯏ꯫ 2022ꯒꯤ ꯑꯣꯏꯅ ꯄꯣꯁꯟ ꯃꯥꯁꯤꯒꯤ ꯃꯔꯨꯑꯣꯏꯕ ꯄꯥꯟꯗꯝꯁꯤ ꯄꯟꯆꯥꯌꯇꯤ ꯔꯥꯖꯀꯤ ꯃꯈꯥꯗ ꯂꯩꯔꯤꯕ ꯑꯩꯈꯣꯏ ꯂꯣꯀꯦꯜ ꯁꯦꯜꯐ ꯒꯚꯔꯟꯃꯦꯟꯠꯁꯤꯡꯁꯤꯒ ꯈꯨꯠꯁꯝꯅꯔꯒ ꯂꯩꯀꯥꯏ ꯂꯩꯀꯥꯏꯗ ꯌꯧꯍꯟꯕ꯫ ꯑꯩꯈꯣꯏꯅ ꯃꯆꯤ ꯑꯣꯏꯕ ꯆꯤꯟꯖꯥꯛ ꯆꯥꯔꯒ ꯑꯉꯥꯡꯁꯤꯡ ꯑꯁꯦ ꯃꯁꯥ ꯃꯎ ꯐꯍꯟꯁꯤ ꯍꯥꯏꯕꯅꯤ꯫ ꯀꯔꯤꯒꯤꯅꯣ ꯍꯥꯏꯗꯤ ꯑꯐꯕ ꯆꯤꯟꯖꯥꯛ ꯆꯥꯔꯒꯗꯤ ꯃꯈꯣꯏꯁꯦ ꯍꯌꯦꯡ ꯑꯐꯕ ꯁꯤꯇꯤꯖꯟ ꯑꯣꯏꯔꯛꯀꯅꯤ, ꯑꯗꯨꯅ ꯑꯩꯈꯣꯏꯒꯤ ꯏꯔꯩꯕꯥꯛꯁꯦ ꯑꯐꯕ, ꯑꯔꯪꯕ, ꯆꯥꯎꯈꯠꯄ ꯏꯔꯩꯕꯥꯛ ꯑꯣꯏꯔꯛꯀꯅꯤ ꯍꯥꯏꯕ ꯄꯥꯟꯗꯝꯗꯨꯗ ꯄꯣꯁꯟ ꯃꯥꯁꯦ ꯆꯠꯊꯕꯅꯤ꯫ ꯑꯩꯈꯣꯏ ꯑꯍꯜꯁꯤꯡ ꯌꯥꯎꯅ ꯃꯣꯏꯗ ꯑꯩꯈꯣꯏꯅ ꯑꯦꯛꯖꯥꯝꯄꯜ ꯑꯣꯏꯅ ꯎꯠꯄ ꯇꯥꯕ, ꯑꯩꯈꯣꯏ ꯏꯁꯥꯃꯛ ꯆꯥꯕ ꯇꯥꯕ, ꯃꯆꯤ ꯑꯣꯏꯕ ꯆꯤꯟꯖꯥꯛ ꯀꯔꯝꯍꯥꯏꯅ ꯊꯣꯡꯒꯗꯒꯦ ꯍꯥꯏꯁꯦ ꯇꯝꯕꯤꯕ, ꯈꯪꯍꯟꯕ, ꯀꯔꯝ ꯀꯔꯝꯕ ꯃꯆꯜꯁꯤꯡ ꯌꯥꯎꯔꯒ ꯃꯆꯤ ꯑꯣꯏꯕ ꯆꯤꯟꯖꯥꯛ ꯑꯣꯏꯒꯦ ꯍꯥꯏꯕꯅꯆꯤꯡꯕꯁꯤ ꯈꯪꯃꯤꯟꯅꯅꯕ ꯍꯣꯠꯅꯕꯅꯤ꯫ ꯔꯥꯖ꯭ꯌꯒꯤ ꯁꯤꯛꯁꯥ ꯃꯟꯇ꯭ꯔꯤ ꯊꯧꯅꯥꯎꯖꯝ ꯕꯁꯟꯇ ꯀꯨꯃꯥꯔꯅ ꯍꯥꯏꯔꯤ, ꯁ꯭ꯀꯨꯜꯒꯤ ꯃꯍꯩꯔꯣꯏꯁꯤꯡꯗ ꯊꯥꯡꯖ ꯅꯨꯃꯤꯠ ꯈꯨꯗꯤꯡꯒꯤ ꯅꯣ ꯁ꯭ꯀꯨꯜ ꯕꯦꯒ ꯗꯦ ꯅꯧꯅ ꯑꯃꯨꯛ ꯆꯠꯅꯍꯟꯗꯨꯅ ꯁꯣꯐ ꯁ꯭ꯀꯤꯜꯁꯤꯡ ꯇꯥꯛꯄꯤ ꯇꯝꯕꯤꯅꯕ ꯊꯕꯛ ꯂꯧꯈꯠꯂꯒꯅꯤ꯫ DM college of teacher ꯑꯦꯖꯨꯀꯦꯁꯟꯒꯤ ꯆꯍꯤ 50 ꯁꯨꯔꯛꯄꯒ ꯃꯔꯤ ꯂꯩꯅꯅ ꯏꯔꯥꯏ ꯅꯨꯃꯤꯠꯇ ꯏꯟꯁꯇꯤꯇ꯭ꯌꯨꯠ ꯑꯁꯤꯗ ꯄꯥꯡꯊꯣꯛꯄ ꯒꯣꯜꯗꯟ ꯖꯨꯕꯤꯂꯤ ꯁꯦꯂꯦꯕ꯭ꯔꯦꯁꯟꯒꯤ ꯊꯧꯔꯝꯗ ꯋꯥ ꯉꯥꯡꯕꯗ ꯃꯟꯇ꯭ꯔꯤꯅ ꯋꯥꯐꯝ ꯑꯁꯤ ꯐꯣꯡꯗꯣꯛꯈꯤꯕꯅꯤ꯫ ꯃꯟꯇ꯭ꯔꯤꯅ ꯍꯥꯏ, ꯍꯧꯖꯤꯛ ꯁꯔꯀꯥꯔꯒꯤ ꯁ꯭ꯀꯨꯜꯁꯤꯡꯗ ꯋꯥꯠꯂꯤꯕ ꯑꯣꯖꯥ 7000 ꯂꯣꯝ ꯑꯁꯤ ꯃꯦꯟꯁꯤꯟꯅꯅꯕ ꯊꯧꯔꯥꯡ ꯇꯧꯔꯤ꯫ ꯃꯍꯥꯛꯅ ꯍꯥꯏ, ꯃꯍꯩꯔꯣꯏꯁꯤꯡꯗ ꯂꯝꯆꯠ ꯁꯥꯖꯠ, ꯊꯛꯁꯤ ꯈꯥꯁꯤꯅꯆꯤꯡꯕ ꯅꯤꯡꯊꯤꯅ ꯇꯥꯛꯄꯤꯒꯗꯕꯅꯤ꯫ ꯑꯩꯈꯣꯏ ꯇꯤꯆꯤꯡꯁꯦ, it's the noblest of all noble professions. ꯀ꯭ꯂꯥꯁꯇ ꯑꯗꯨꯝ 45 ꯃꯤꯅꯤꯠꯁ ꯑꯗꯨꯝ ꯇꯥꯛ ꯂꯩꯕꯗꯣ ꯕꯣꯔꯤꯡ ꯑꯣꯏꯔꯛꯑꯦꯕ꯫ ꯑꯗꯣ at the end of the class ꯉꯁꯤꯗꯤ ꯑꯣꯖꯥꯁꯤꯅ ꯏꯟꯇꯔꯦꯁꯇꯤꯡ ꯑꯣꯏꯕ ꯇꯣꯄꯤꯛ ꯑꯃ ꯄꯨꯊꯣꯔꯛꯀꯗꯧꯔꯦ ꯍꯥꯏꯇꯥꯔꯒꯗꯤ, you feel like taking interest in the class and staying concentrating. ꯑꯗꯨꯅ ꯍꯥꯏꯔꯤꯕꯁꯦ ꯃꯌꯥꯝ ꯑꯩ ꯁ꯭ꯀꯨꯜ ꯁ꯭ꯀꯨꯜꯗꯁꯨ as a matter of policy ꯑꯣꯏꯅ ꯏꯟꯇ꯭ꯔꯣꯗ꯭ꯌꯨꯁ ꯇꯧꯅꯕ ꯍꯣꯠꯅꯖꯔꯤ꯫ ꯑꯗꯨꯒ ꯉꯁꯥꯏꯒꯤ ꯁ꯭ꯇꯦꯖ ꯁꯣꯡ ꯍꯥꯏꯕꯗꯨꯁꯨ ꯑꯩꯈꯣꯏ ꯁ꯭ꯀꯨꯜꯁꯤꯗ every Saturday no school bag day, ꯃꯔꯝꯗꯤ ꯁꯦꯇꯔꯗꯦꯗ ꯂꯥꯛꯑꯒ social service, moral science, state song ꯁꯛꯀꯅꯤ, national anthem ꯁꯛꯀꯅꯤ, soft skills ꯇꯝꯍꯟꯕꯁꯦ ꯑꯩꯈꯣꯏ ꯁꯛꯁꯦꯁ ꯑꯣꯏꯁꯤ ꯍꯥꯏꯇꯥꯔꯒꯗꯤ, please, as a teacher or as a student, success ꯑꯣꯏꯁꯤ ꯍꯥꯏꯇꯥꯔꯒꯗꯤꯅꯦ, we need to learn soft skills like. All Manipur Working Journalist Union ꯑꯝꯖꯨ ꯂꯤꯡꯈꯠꯈꯤꯕꯒꯤ 48ꯁꯨꯕ ꯀꯨꯝꯑꯣꯟ ꯊꯧꯔꯝ ꯏꯔꯥꯏ ꯅꯨꯃꯤꯠꯇ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯋꯥꯛꯁ ꯃꯟꯇ꯭ꯔꯤ ꯒꯣꯕꯤꯟꯗꯥꯁ ꯀꯣꯟꯊꯧꯖꯝ, IPR ꯃꯟꯇ꯭ꯔꯤ ꯗꯣꯛꯇꯔ ꯁꯥꯄꯝ ꯔꯟꯖꯟ, ꯃꯅꯤꯄꯨꯔꯒꯤ ꯇꯣꯉꯥꯟ ꯇꯣꯉꯥꯟꯕ ꯄꯥꯎꯆꯦ ꯑꯃꯗꯤ ꯏꯂꯦꯛꯇ꯭ꯔꯣꯅꯤꯛ ꯃꯤꯗꯤꯌꯥꯒꯤ ꯑꯦꯗꯤꯇꯔ ꯑꯃꯗꯤ ꯖꯔꯅꯦꯂꯤꯁꯠꯁꯤꯡ ꯂꯣꯏꯅꯅ ꯊꯕꯛꯇꯒꯤ ꯄꯣꯊꯥꯔꯕ ꯖꯔꯅꯦꯂꯤꯁꯠꯁꯤꯡꯅ ꯁꯔꯨꯛ ꯌꯥꯈꯤ꯫ ꯗꯣꯛꯇꯔ ꯁꯥꯄꯝ ꯔꯟꯖꯟꯅ ꯊꯧꯔꯝ ꯑꯗꯨꯗ ꯋꯥ ꯉꯥꯡꯕꯗ, ꯑꯍꯤꯡ ꯅꯨꯡꯊꯤꯜ ꯅꯣꯡꯖꯨ ꯅꯨꯡꯁꯥ ꯈꯥꯏꯗꯅ ꯊꯕꯛ ꯇꯧꯔꯤꯕ ꯄꯥꯎꯃꯤꯁꯤꯡꯅ ꯃꯥꯌꯣꯛꯅꯔꯤꯕ ꯈꯨꯗꯣꯡꯆꯥꯗꯕ ꯀꯌꯥ ꯀꯣꯛꯍꯟꯅꯅꯕ ꯁꯔꯀꯥꯔꯅ ꯈꯟꯅꯕꯒ ꯂꯣꯏꯅꯅ ꯖꯔꯅꯦꯂꯤꯁꯠꯁꯤꯡꯒꯤ ꯄꯦꯟꯁꯟ ꯁ꯭ꯀꯤꯝ ꯔꯦꯛꯇꯤꯐꯥꯏ ꯇꯧꯅꯕ ꯍꯣꯠꯅꯒꯅꯤ ꯍꯥꯏꯕꯒꯤ ꯊꯥꯖꯕ ꯐꯣꯡꯗꯣꯛꯈꯤ꯫ ꯃꯌꯥꯝꯅ ꯆꯪꯕ ꯇꯟꯕ ꯖꯒꯥꯁꯤꯗꯅꯤ ꯃꯌꯥꯝꯅ ꯆꯪꯉꯤꯁꯤ꯫ ꯑꯦꯅꯤꯋꯦ, ꯑꯦꯅꯤ ꯏꯚꯦꯟꯆꯨꯋꯦꯂꯤꯇꯤ ꯊꯣꯛꯄ ꯀꯥꯟꯗ, ꯃꯌꯥꯝ ꯇꯥꯟꯊꯣꯛꯅꯔꯛꯄ ꯀꯥꯟꯁꯤꯗ ꯖꯔꯅꯦꯂꯤꯁꯠꯅ ꯆꯪꯁꯤꯜꯂꯒ ꯌꯥꯝꯅ ꯑꯋꯥꯕ ꯀꯟꯗꯤꯁꯟꯁꯤꯗ ꯆꯪꯉ ꯆꯪꯉꯒ ꯊꯦꯡꯅꯔꯤꯅꯤ, ꯔꯤꯁꯀꯤꯡ ꯑꯣꯜ there lives. ꯑꯗꯨꯅ ꯖꯔꯅꯦꯂꯤꯁꯠꯀꯤ ꯋꯦꯜꯐꯦꯌꯔ ꯍꯥꯏꯕꯁꯤ ꯒꯚꯔꯟꯃꯦꯟꯠꯀꯤꯁꯨ ꯇꯁꯦꯡꯅ ꯌꯥꯝꯅ ꯑꯀꯟꯕ ꯃꯤꯠꯌꯦꯡ ꯑꯃ ꯑꯗꯨꯝ ꯊꯝꯕꯅꯤ꯫ ꯑꯗꯨꯕꯨ ꯉꯁꯥꯏ ꯍꯥꯏꯕꯤꯈꯤꯕ ꯀꯥꯟꯗ ꯑꯩꯈꯣꯏꯒꯤ ꯄꯦꯟꯁꯅꯔꯁꯀꯤ ꯁ꯭ꯀꯤꯝꯁꯤꯗ ꯀꯔꯤ ꯈꯔ ꯔꯦꯛꯇꯤꯐꯥꯏ ꯇꯧꯔꯒ ꯀꯔꯤ ꯀꯔꯤ ꯇꯧꯕ ꯌꯥꯕꯅꯣ ꯍꯥꯏꯕꯗꯣ ꯑꯩꯈꯣꯏ ꯑꯊꯨꯕꯤꯗ ꯑꯩꯈꯣꯏꯒꯤ ꯖꯔꯅꯦꯂꯤꯁꯠꯀꯤ ꯃꯥꯏꯀꯩꯗꯒꯤ ꯔꯦꯄ꯭ꯔꯖꯦꯟꯇꯦꯇꯤꯚꯁ ꯈꯔꯒ ꯑꯩꯈꯣꯏꯒꯤ ꯗꯤꯇꯦꯜ ꯂꯧꯈꯠꯂꯒ ꯀꯃꯥꯏꯅ ꯀꯗꯥꯏꯗ ꯔꯦꯛꯇꯤꯐꯥꯏ ꯇꯧꯗꯣꯏꯅꯣ ꯑꯊꯨꯕ ꯃꯇꯝꯗ ꯐꯝꯃꯤꯟꯅꯔꯒ ꯑꯩꯈꯣꯏ ꯑꯗꯨꯝ ꯑꯣꯅꯔꯦꯕꯜ ꯆꯤꯐ ꯃꯤꯅꯤꯁꯇꯔꯗꯁꯨ ꯑꯩꯈꯣꯏ ꯍꯥꯏꯔꯒ ꯖꯔꯅꯦꯂꯤꯁꯠꯀꯤ ꯐꯅꯅꯕꯒꯤꯗꯃꯛꯇ ꯀꯔꯤ ꯀꯔꯤꯅꯣ ꯑꯩꯈꯣꯏ ꯁꯤꯃ ꯑꯩꯈꯣꯏ ꯌꯦꯡꯁꯤꯟꯖꯒꯦ ꯍꯥꯏꯗꯅ ꯑꯩ ꯊꯝꯖꯒꯦ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯊꯧꯔꯝ ꯄꯨꯊꯣꯛꯄ ꯒꯤꯟ ꯒꯥꯡꯇꯦ, ꯂꯤꯖꯈꯤꯕ ꯉꯥꯉꯣꯝ ꯀꯤꯔꯟ꯫